ꯑꯩꯒꯤ ꯈꯣꯡ ꯁꯣꯛꯈ꯭ꯔ ꯃꯇꯨꯡꯗ ꯀꯔꯤ ꯐꯤꯕꯝꯗ ꯂꯩ ꯍꯥꯏꯕꯗꯨ ꯁꯣꯏꯗꯅ ꯎꯠꯆꯔꯝꯃꯅꯤꯕ꯫ ꯑꯗꯨꯅ ꯃꯌꯥꯝ 100K subscriber ꯌꯧꯕꯒ ꯑꯩ ꯁꯣꯏꯗꯅ ꯎꯠꯆꯔꯛꯀꯦ ꯍꯥꯏꯕ ꯇꯥꯔꯦ꯫ क्लिप से यहाँ लॉक करते हैं और इसको यहाँ से खोलते हैं, तभी हम ꯑꯩꯒꯤ ꯃꯤꯡ ꯗꯤꯕ꯭ꯌꯥꯅꯤ ꯀꯧꯏ꯫ ꯀꯧꯕ꯭ꯔꯥ? ꯅꯪ ꯌꯨꯇ꯭ꯌꯨꯕ ꯆꯦꯅꯦꯜ ꯂꯩ ꯈꯪꯕ꯭ꯔꯥ? ꯈꯪꯉꯤ꯫ ꯃꯃꯤꯡ ꯀꯩ ꯀꯧꯏ? ꯑꯦꯟ ꯄꯨꯇꯤ ꯅꯥꯎ꯫ इतना कंफर्ट नहीं मिलता है मुझे, इसलिए जब भी बाहर में निकलता हूँ मैं बिना पैर के ही निकलता हूँ और एक टेबल रख के वहाँ पे बैठ के। ꯑꯩ ꯃꯤꯡꯁꯦ ꯑꯦꯝꯄꯨꯇꯤ ꯅꯥꯎ ꯊꯝꯃꯤꯁꯦ, ꯑꯦꯝꯄꯨꯇꯤ ꯅꯥꯎ ꯊꯝꯃꯤꯁꯦ ꯃꯌꯥꯝꯅ ꯈꯪꯗꯦꯕꯀꯣ꯫ ꯑꯦꯝꯄꯨꯇꯤ ꯍꯥꯏꯕꯗꯤ ꯑꯩꯈꯣꯏ ꯈꯣꯡ ꯈꯨꯠ ꯇꯠꯈꯤꯕ ꯃꯤꯁꯦ ꯑꯦꯝꯄꯨꯇꯤ ꯀꯧꯋꯦꯕꯀꯣ꯫ ꯁꯤ ꯀꯥꯕꯗ ꯑꯩꯅ ꯌꯨꯝꯗ ꯑꯍꯥꯟꯕ ꯂꯥꯛꯄ ꯅꯨꯃꯤꯠꯇꯨꯁꯨ ꯆꯩꯁꯨ ꯄꯥꯏꯔꯒ ꯑꯩꯅ ꯁꯤꯗꯒꯤ ꯆꯪꯉꯛꯄꯗ ꯐꯥꯎꯗ ꯑꯩ ꯉꯝꯈꯤꯗꯦ꯫ ꯏꯃꯥꯟꯅꯕ ꯑꯅꯤꯈꯛꯅ ꯄꯥꯏꯔꯒ ꯃꯌꯥꯝ ꯑꯩ ꯃꯃꯥꯡꯒꯤ ꯚꯤꯗꯤꯑꯣꯗ ꯎꯔꯝꯒꯅꯤ꯫ ꯃꯌꯥꯝ ꯄꯨꯝꯅꯃꯛꯀꯤ ꯃꯐꯝꯗ ꯑꯦꯝꯄꯨꯇꯤ ꯅꯥꯎꯒꯤ ꯆꯦꯅꯦꯜꯗ ꯑꯃꯨꯛꯀ ꯇꯔꯥꯝꯅ ꯑꯣꯛꯆꯔꯤ꯫ ꯐꯦꯁꯕꯨꯛꯀꯤ ꯄꯦꯖꯀꯤ ꯐꯣꯂꯣꯋꯔ ꯑꯃꯁꯨꯡ ꯌꯨꯇ꯭ꯌꯨꯕꯀꯤ ꯁꯕꯁꯀ꯭ꯔꯥꯏꯕꯔ ꯃꯌꯥꯝ ꯄꯨꯝꯅꯃꯛꯄꯨ꯫ ꯑꯗꯣ ꯃꯌꯥꯝ, ꯑꯩꯉꯣꯟꯗ ꯁꯕꯁꯀ꯭ꯔꯥꯏꯕꯔ ꯏꯆꯦ ꯑꯃꯅ, ꯄꯦꯖꯀꯤ ꯐꯣꯂꯣꯋꯔ ꯏꯆꯦ ꯑꯃꯅ ꯑꯩꯉꯣꯟꯗ ꯑꯩꯒꯤ ꯈꯣꯡꯁꯦ ꯍꯥꯞꯄ ꯃꯇꯨꯡꯗ ꯑꯝꯇꯪ ꯌꯦꯡꯅꯤꯡꯉꯤ ꯍꯥꯏꯕꯀꯣ꯫ ꯄꯨꯄꯥꯒꯤ ꯈꯣꯡꯁꯦ ꯑꯝꯇꯪ ꯍꯥꯞꯄꯒ ꯆꯠꯄ ꯈꯣꯠꯄ ꯌꯦꯡꯅꯤꯡꯉꯤ ꯍꯥꯏꯕꯒꯤ ꯑꯩꯁꯦ ꯊꯣꯏꯗꯣꯛꯅ ꯌꯥꯝ ꯍꯥꯞꯀꯟꯗꯦꯕꯀꯣ ꯈꯣꯡꯁꯦ꯫ ꯀꯥꯏ ꯑꯃ ꯆꯠꯀꯗꯕ ꯑꯣꯏꯕ, ꯊꯕꯛ ꯂꯩꯕ ꯒꯥꯔꯤ ꯊꯧꯔꯀꯥꯟꯗꯗꯤ ꯑꯩ ꯍꯥꯞꯄꯤꯕ꯫ मेरा एक सब्सक्राइबर है दीदी, जो मुझे पैर लगाते हुए देखना चाहता है, मतलब प्रोस्थेटिक लेग लगाने के बाद किस तरह से मैं चलता हूँ, किस तरह से मैं मोबिलिटी करता हूँ, तो उसके बारे में मुझे मतलब थोड़ा बहुत दिखाने के लिए बोला। तो मैं ज़्यादा से ज़्यादातर मैं पैर नहीं लगाता हूँ प्रोस्थेटिक लेग, क्योंकि जब काम होता है, कहीं पे जाना होता है, तभी मैं लगाता हूँ, नहीं तो घर में बस ऐसे रहने में मुझे ज़्यादा कंफर्ट महसूस होता है। लेकिन जब भी ज़रूरत होता है तो कार चला के या बाहर में किसी काम से जाना हो तो तब मैं लगाता हूँ। ꯑꯗꯨꯗꯤ ꯃꯌꯥꯝ ꯁꯤꯗ ꯂꯩꯔꯦ, ꯑꯩ ꯎꯠꯆꯔꯒꯦꯕꯀꯣ꯫ ꯁꯤ ꯂꯥꯏꯅꯔ ꯀꯧꯏꯀꯣ ꯃꯌꯥꯝ꯫ ꯑꯃꯨꯛꯀ ꯍꯥꯏꯖꯒꯦ, ꯍꯥꯟꯅ ꯈꯪꯕꯤꯈ꯭ꯔꯒꯦ꯫ ꯃꯁꯤ ꯂꯥꯏꯅꯔꯁꯦ ꯃꯈꯜ ꯌꯥꯝꯃꯦ, ꯑꯗꯨꯒ ꯁꯤ ꯌꯥꯝ ꯇꯥꯡꯉꯤ꯫ इसे लाइनर कहते हैं और ये बहुत कॉस्टली होता है। इसमें भी बहुत सारा प्रकार का होता है। लाइनर में भी पिन टाइप का लाइनर होता है, ꯁꯤꯗ ꯄꯤꯟ ꯌꯥꯎꯔꯛꯀꯅꯤꯕꯀꯣ, ꯄꯤꯟ ꯇꯥꯏꯞ ꯂꯥꯏꯅꯔꯗꯨꯅ, ꯑꯗꯨꯒꯤ ꯃꯃꯜ ꯇꯣꯡꯉꯥꯜꯂꯦ꯫ ꯑꯗꯨꯒ ꯑꯃꯈꯛꯀ ꯂꯩ, ꯑꯗꯨꯒꯤ ꯂꯥꯏꯅꯔꯗꯨꯅ ꯁ꯭ꯋꯥꯏꯁꯤꯒ ꯍꯨꯠꯂꯛꯀꯅꯤ, ꯑꯗꯨꯒ ꯕꯦꯜ ꯐꯥꯒꯅꯤ꯫ ꯑꯗꯨꯅ ꯈꯔ ꯃꯃꯜꯁꯦ ꯇꯥꯏ ꯍꯥꯏ꯫ ꯑꯗꯣ ꯃꯊꯪꯗꯗꯤ ꯑꯩ ꯑꯗꯨ ꯍꯥꯞꯀꯦ ꯈꯟꯕꯅꯤ, ꯃꯔꯝꯗꯤ ꯁꯤꯒꯤ ꯕꯖꯦꯠꯁꯤ ꯌꯥꯝ ꯇꯥꯡꯉꯤ꯫ ꯑꯗꯨꯅ ꯁꯤꯁꯦ ꯆꯍꯤ ꯐꯖꯅ ꯁꯤꯖꯤꯟꯅꯕꯗ ꯆꯍꯤ 1.5, 2 ꯐꯥꯎꯗꯅꯦ꯫ ꯑꯗꯨ ꯁꯤꯁꯦ ꯑꯩꯈꯣꯏꯅ 70,000 ꯃꯅꯥꯛꯇ ꯇꯥꯏ ꯍꯥꯏꯕ ꯇꯥꯔꯦꯀꯣ꯫ बहुत सारा लाइनर है। यहाँ पे एक तो गैप, होल रहेगा और यहाँ से भी इस तरह से स्ट्रैप पकड़ता है, उस तरह का लाइनर थोड़ा बजट में कम आता है। तो नेक्स्ट टाइम मैं उसको भी ट्राई करके देखूँगा, क्योंकि इसका मतलब थोड़ा कॉस्टली है। और ये ओसर का है, ओसर का सबसे मतलब ज़्यादा लाइनर के ऊपर है, तो इसका मतलब बहुत ज़्यादा चर्चा होता है। यहाँ पे पाँच ठो रिंग है आपको, और चार ठो, एक, दो, तीन, चार, पाँच, नहीं, सॉरी, पाँच रिंग है, तो इसका ग्रिप और अच्छा होता है। ꯑꯗꯣ ꯀꯝꯄꯦꯅꯤꯁꯤꯗꯤ ꯑꯣꯁꯔꯁꯤ ꯌꯥꯝ ꯑꯇꯥꯡꯕ ꯀꯝꯄꯦꯅꯤꯅꯤꯀꯣ꯫ ꯑꯗꯨꯗꯤ ꯃꯌꯥꯝ, ꯑꯩ ꯁꯤ ꯍꯥꯟꯅ ꯁꯤꯗ ꯊꯥꯔꯅꯤꯀꯣ꯫ ꯁꯤ ꯍꯥꯟꯅ ꯎꯞꯄ ꯃꯇꯨꯡꯗ, ꯁꯤ ꯎꯞꯁꯤꯜꯂ ꯃꯇꯨꯡꯗꯀꯣ, ꯃꯅꯨꯡꯁꯤꯅ ꯀꯃꯥꯏꯅ ꯇꯧꯏ ꯎꯠꯄꯤꯌꯨ꯫ ꯃꯅꯨꯡꯁꯦ ꯁꯨꯃꯥꯏꯅ ꯁꯤꯠ ꯅꯥꯟꯒꯅꯦꯕꯀꯣ꯫ ꯑꯗꯨꯒ ꯃꯌꯥꯝꯅ ꯉꯛꯀꯅꯤ, ꯒ꯭ꯔꯤꯞꯁꯦ ꯀꯃꯥꯏꯅ ꯐꯥꯏ ꯍꯥꯏꯅ, ꯒ꯭ꯔꯤꯞ ꯀꯌꯥꯝ ꯐꯥꯏ ꯑꯗꯨꯁꯨ ꯎꯠꯂꯛꯀꯦꯕ꯫ इस तरह से होता है अंदर में, और इस तरह से कोई लोग सोचेगा कि कैसे ग्रिप पकड़ता होगा, तो ग्रिप किस तरह से पकड़ता है उसको भी दिखाएंगे। ꯑꯗꯨꯒ ꯁꯤꯁꯤꯅ ꯁꯨꯃꯥꯏꯅ ꯇꯧꯔ ꯅꯝꯁꯤꯜꯂꯒ ꯑꯦꯌꯥꯔꯁꯦ ꯐꯥꯈꯤꯗꯣꯏꯅꯦꯕ꯫ ꯁꯤ ꯄꯤꯟꯁꯤꯅ ꯁꯤ ꯅꯝꯃꯒ ꯅꯨꯡꯁꯤꯠ ꯁꯤ ꯂꯧꯊꯣꯛꯑ ꯃꯇꯨꯡꯗ ꯈꯣꯡ ꯊꯣꯛꯀꯅꯤ, ꯑꯗꯨ ꯅꯠꯇ꯭ꯔꯗꯤ ꯈꯣꯡ ꯊꯣꯛꯑꯣꯏꯕꯀꯣ꯫ इसको इस क्लिप से एयर लॉक करते हैं और इसको यहाँ से खोलते हैं, तभी हम लोग खोल सकेंगे। जब भराएंगे उसके बाद इसे लगाने से आप इसको अंदर से छत से निकाल नहीं सकेंगे। और इसके साथ और एक देता है इस लाइनर के साथ, और वो है ये। ꯁꯤꯁꯦ ꯏꯁꯤꯡ ꯇꯧꯅ ꯇꯧꯋꯦꯀꯣ꯫ ये स्प्रे से इसको स्प्रे करेंगे, उसके बाद इसको पहन के झट से अंदर जाने के, ꯁꯠ ꯂꯥꯎꯅ ꯆꯪꯅꯕꯅꯦꯕ, ꯅꯠꯇ꯭ꯔꯗꯤ ꯆꯪꯗꯦꯕ, ꯆꯪꯕ ꯌꯥꯝ ꯋꯥꯏꯕꯀꯣ꯫ ꯃꯥꯒꯤꯁꯤꯅ ꯐꯤꯗ ꯑꯣꯏꯅ ꯇꯧꯋꯦꯕ ꯂꯥꯏꯅꯔꯁꯦ, ꯍꯥꯟꯅꯒꯤꯗꯣ ꯃꯥꯟꯗꯦꯕ꯫ ꯃꯁꯤꯒꯤ ꯄꯨꯟꯅ ꯄꯤꯕꯅꯦꯕ꯫ ꯁꯤꯁꯤꯅ ꯑꯩꯒꯤ ꯃꯔꯨꯞ ꯅꯔꯦꯁꯅ ꯐꯖꯅ ꯅꯞꯄꯤꯕꯅꯤ꯫ ꯑꯩꯈꯣꯏ ꯁ꯭ꯋꯥꯏꯁꯦ ꯌꯥꯝ ꯊꯧꯋꯦꯅ ꯑꯩꯈꯣꯏ ꯍꯥꯄꯦꯟ ꯁꯦꯠꯄ ꯀꯥꯟꯗ ꯃꯅꯤꯡꯗ ꯍꯥꯄꯦꯟꯁꯦ ꯁꯦꯒꯥꯏꯕꯗꯧꯅ ꯁꯣꯛꯄꯗꯧꯅ ꯇꯧꯔꯛꯄꯒꯤ ꯁꯤꯁꯦ ꯑꯩꯅ ꯑꯦꯛꯁꯇ꯭ꯔꯥ ꯑꯣꯏꯅ ꯍꯥꯞꯆꯕꯅꯤ, ꯐꯝꯕ ꯅꯨꯡꯉꯥꯏꯅꯕ ꯍꯥꯏꯅ꯫ ꯑꯗꯨꯗꯤ ꯃꯌꯥꯝ, ꯑꯩ ꯎꯞꯄꯒ ꯃꯊꯪ ꯇꯥꯕ ꯃꯈꯥꯗ ꯎꯠꯆꯔꯛꯑꯒꯦ ꯏꯆꯦꯗꯨꯕꯨꯁꯨ꯫ ꯃꯌꯥꯝ ꯌꯦꯡꯕꯤꯔꯁꯤꯀꯣ꯫ ꯃꯌꯥꯝ, ꯂꯥꯏꯅꯔ ꯎꯞꯁꯤꯜꯂꯦ ꯑꯩꯅ ꯍꯧꯖꯤꯛꯀꯣ꯫ अभी मैं लाइनर पहन चुका हूँ꯫ ꯑꯗꯣ ꯂꯥꯏꯅꯔ ꯎꯞꯄ ꯐꯥꯎꯗꯤ ꯑꯩ ꯎꯠꯆꯔꯛꯀꯦ꯫ ꯅꯠꯇ꯭ꯔꯗꯤ ꯑꯩꯁꯨ ꯑꯗꯨꯝ ꯍꯥꯏꯕꯗꯤ ꯈꯔ ꯀꯣꯏꯀꯣ ꯃꯁꯤ ꯃꯇꯥꯡꯗꯗꯤ꯫ ꯑꯗꯣ ꯅꯠꯇ꯭ꯔꯗꯤ ꯑꯩꯒꯤ ꯈꯣꯡ ꯁꯣꯛꯈ꯭ꯔ ꯃꯇꯨꯡꯗ ꯀꯔꯤ ꯐꯤꯕꯝꯗ ꯂꯩ ꯍꯥꯏꯕꯗꯣ ꯁꯣꯏꯗꯅ ꯎꯠꯆꯔꯝꯃꯅꯤꯕ꯫ ꯑꯗꯣ ꯑꯩ ꯈꯟꯗꯤ ꯈꯜꯂꯦꯀꯣ, ꯑꯩ ꯁꯕꯁꯀ꯭ꯔꯥꯏꯕꯔꯁꯦ 70Kꯗꯤ ꯌꯧꯁꯤꯜꯂꯦ ꯌꯨꯇ꯭ꯌꯨꯕꯇꯀꯣ꯫ ꯑꯗꯣ 100K ꯌꯧꯕ ꯀꯥꯟꯗꯗꯤ ꯑꯩꯒꯤ ꯐꯦꯃꯤꯂꯤꯁꯦ ꯆꯥꯎꯔꯦ, ꯑꯗꯨꯒ ꯑꯩꯒꯤ ꯏꯁꯥꯒꯤ ꯐꯦꯃꯤꯂꯤ ꯑꯣꯏꯅ ꯈꯜꯂ ꯏꯀꯥꯏ ꯍꯨꯟꯗꯣꯛꯑꯒ ꯑꯩ ꯏꯀꯥꯏꯗꯕꯤꯗ ꯑꯩꯒꯤ ꯈꯣꯡ ꯀꯛꯈ꯭ꯔ ꯃꯇꯨꯡꯗ ꯀꯗꯥꯏ ꯃꯄꯥꯗꯒꯤ ꯀꯗꯥꯏ ꯐꯥꯎ ꯐꯣꯠꯂꯤ, ꯑꯗꯨꯒ ꯀꯔꯝꯕ ꯐꯤꯕꯝꯗ ꯂꯩ ꯍꯥꯏꯕꯗꯣ ꯑꯩ ꯀꯔꯤꯝꯇ ꯀꯣꯏꯗꯅ, ꯀꯔꯤꯝꯇ ꯍꯪꯒꯣꯏꯗꯅ ꯑꯩ ꯎꯠꯆꯔꯛꯀꯅꯤ ꯃꯌꯥꯝ꯫ ꯑꯗꯨꯅ ꯃꯌꯥꯝ 100K subscriber ꯌꯧꯕꯒ ꯑꯩ ꯁꯣꯏꯗꯅ ꯎꯠꯆꯔꯛꯀꯦ ꯍꯥꯏꯕ ꯇꯥꯔꯦ꯫ जब 100K subscriber होगा, तब मेरा स्टंप का साइज कैसा है, किस तरह से मैं दिखाऊंगा। अभी थोड़ा शाई फील करता हूँ, तो 100K के लिए मैं टारगेट कर रहा हूँ। उसके बाद सबको फैमिली की तरह मैं अपना जो स्टंप है, किस प्रकार से मेरा, वो दिखाऊंगा। ꯁꯤꯅꯤ ꯃꯌꯥꯝ ꯂꯥꯏꯅꯔ ꯁꯤꯗ ꯎꯞꯁꯤꯜꯂꯦꯀꯣ꯫ ꯁꯤꯗ ꯎꯞꯄ ꯃꯇꯨꯡꯗ ꯁꯤ ꯑꯩ ꯁꯤꯗꯩꯁꯤꯒ ꯎꯞꯁꯤꯟꯗꯣꯏꯅꯦꯕꯀꯣ꯫ ꯑꯗꯨ ꯎꯞꯁꯤꯜꯂꯒ ꯑꯃꯨꯛ ꯎꯠꯂꯛꯀꯦ꯫ ꯌꯥꯔꯦ꯫ ꯎꯞꯈꯤꯒꯦ ꯍꯧꯖꯤꯛ꯫ ꯃꯤꯂꯥꯏꯈꯤꯒꯦ ꯅꯝꯃꯕꯂꯤ꯫ ꯁꯤꯅꯤ ꯃꯌꯥꯝ ꯁꯤꯗ ꯂꯩꯔꯦꯀꯣ, ꯑꯩ ꯐꯥꯖꯤꯟꯈ꯭ꯔꯦꯀꯣ꯫ ꯁꯤꯁꯦ ꯃꯅꯨꯡ ꯇꯥꯅ ꯆꯪꯕꯒꯤ ꯁꯤꯁꯦ ꯑꯩꯅ ꯐꯥꯖꯤꯜꯂꯦꯕꯀꯣ꯫ ꯁꯤ ꯂꯩꯔꯦ ꯃꯌꯥꯝ, ꯈꯣꯡ ꯎꯞꯄ ꯃꯇꯨꯡꯗ ꯀꯃꯥꯏꯅ ꯇꯧꯒꯦ ꯍꯥꯏꯗꯣ꯫ प्रोस्थेटिक लेग पहनने के बाद कुछ इस तरह से देखते हैं और कुछ इस प्रकार से चलते हैं। ꯁꯤ ꯃꯑꯣꯡꯗ ꯆꯠꯂꯦꯀꯣ꯫ ꯏꯆꯦꯅ ꯍꯥꯏꯔꯝꯕꯗꯣ ꯏꯆꯦꯗ ꯎꯠꯆꯔꯛꯄꯅꯤ꯫ ꯃꯌꯥꯝꯗꯨ ꯃꯄꯥꯟ ꯊꯣꯛꯎꯁꯤ ꯂꯥꯛꯄ꯫ ꯁꯤꯅꯤ ꯃꯌꯥꯝ, ꯑꯩꯅ ꯊꯕꯛ ꯀꯥꯏꯒꯨꯝꯕ ꯆꯠꯂꯒꯇꯅꯤ, ꯑꯗꯨꯒ ꯀꯗꯥꯏꯒꯨꯝꯕꯗ ꯒꯥꯔꯤ ꯊꯧꯗꯣꯛꯑꯒ ꯆꯠꯂꯝꯗꯥꯏ, कहीं पे अगर जाना हो और कहीं पे गाड़ी वाड़ी, कार वार चलाना हो, तभी मैं लगाता हूँ। और स्कूटी आज नहीं दिखाएंगे, फिर कभी दिखाएंगे। ꯂꯣꯛ ꯂꯩꯀꯣ꯫ ꯁ꯭ꯀꯨꯇꯤꯁꯨ ꯊꯧꯕ ꯑꯩ ꯃꯊꯪꯗ ꯎꯠꯂꯛꯀꯦ꯫ ꯑꯗꯨꯒ ꯁꯨꯃꯥꯏꯅ ꯁ꯭ꯇꯦꯞꯀꯨꯝꯕ ꯀꯥꯕꯁꯦ, ꯑꯩꯅ ꯃꯄꯥꯟ ꯆꯠꯂꯤ ꯁꯨꯃꯥꯏꯅ ꯀꯥꯒꯗꯕ ꯍꯥꯏ꯫ स्टेप में कुछ इस तरह से चलता हूँ और किस, ꯁꯤꯅ ꯇꯨꯡ ꯍꯟꯊꯔꯛꯄꯒꯤꯅꯤꯀꯣ, ꯁꯤꯅ ꯑꯩꯅ ꯎꯠꯆꯕꯅꯤ꯫ ꯑꯇꯣꯞꯄ ꯑꯩ ꯏꯆꯤꯟ ꯏꯅꯥꯎꯁꯤꯡꯗ ꯎꯠꯀꯦꯕ꯫ ꯌꯣꯠꯀꯤ ꯈꯣꯡ ꯎꯞꯄꯗꯤ ꯀꯌꯥꯃꯨꯛ ꯃꯇꯤꯛ ꯂꯥꯏꯅ ꯂꯨꯏ, ꯂꯨꯅ ꯂꯥꯏ ꯍꯥꯏꯁꯦ꯫ ꯇꯝꯕꯨ ꯇꯝꯃꯗꯤꯀꯣ, ꯐꯥꯔꯁꯇꯗꯤ ꯁꯤ ꯇꯨꯒꯦ ꯇꯧꯔꯛꯀꯅꯤ꯫ पहले पहले तो बहुत डर लगता था, अब जाके मतलब जब सीख गया तो मुझे स्टेप चढ़ने में उतना दिक्कत नहीं होता और स्लोपिंग में कुछ इस तरह से चलते हैं हम लोग। और उतरते भी इस तरह से ꯈꯨꯅꯤꯡꯅ ꯊꯝꯃꯒꯀꯣ ꯁꯨꯃꯥꯏꯅ ꯐꯥꯊꯕ ꯗꯥꯎꯟ ꯆꯠꯄꯩꯁꯦ꯫ ꯑꯁꯤ ꯁ꯭ꯂꯣꯄꯤꯡꯁꯦ ꯎꯠꯀꯦꯀꯣ꯫ ꯌꯣꯡꯆꯥꯛ ꯐꯖꯅ ꯄꯥꯜꯂꯦ ꯃꯌꯥꯝ꯫ ꯌꯣꯡꯆꯥꯛꯁꯦ ꯄꯨꯇꯨꯅꯨꯒ ꯑꯩꯈꯣꯏꯅ ꯍꯦꯛꯇꯣꯛꯑꯒ ꯆꯥꯕ ꯅꯠꯇꯅ ꯎꯄꯥꯏ ꯂꯩꯇꯦ꯫ ꯍꯥ? ꯑꯉꯥꯡꯁꯤꯅ ꯑꯩꯉꯣꯟꯗ ꯍꯌꯦꯡ ꯄꯨꯇꯤꯅꯥꯎ ꯑꯃ ꯈꯣꯡꯁꯦ ꯍꯥꯞꯄꯒ ꯎꯞꯄ ꯊꯧ ꯉꯝꯒꯗ꯭ꯔꯥ? ꯍꯥ? ꯁꯤ ꯂꯥꯎꯅꯦ ꯅꯪ, ꯁꯤ ꯂꯥꯎꯅꯦ꯫ ꯅꯪꯅ ꯍꯧꯖꯤꯛ ꯀꯧꯔꯝꯃꯤꯗꯣ ꯀꯩ ꯍꯥꯏꯅ ꯀꯧꯔꯝꯃꯤꯅꯣ ꯑꯩ ꯃꯃꯤꯡꯗꯣ? ꯑꯦꯝ ꯄꯨꯇꯤꯅꯥꯎ꯫ ꯑꯦꯝ ꯄꯨꯇꯤꯅꯥꯎ ꯍꯥꯏꯗꯤ ꯈꯪꯕ꯭ꯔꯥ ꯅꯪ? ꯍꯥ? ꯍꯥ? ꯑꯩꯒꯤ ꯀꯔꯤ ꯂꯩꯕꯩꯅꯣ ꯅꯪꯅ ꯑꯦꯝ ꯄꯨꯇꯤꯅꯥꯎ ꯍꯥꯏꯗꯣ? ꯌꯨꯇ꯭ꯌꯨꯕ ꯆꯦꯅꯦꯜ ꯂꯩꯕꯩꯔꯥ? ꯍꯥ? ꯌꯦꯡꯕ꯭ꯔꯥ ꯅꯪ? ꯑꯩ ꯁꯤ ꯎꯞꯄꯒ ꯊꯧꯕꯗꯤ ꯅꯨꯡꯉꯥꯏꯇꯦ꯫ ꯁꯤ ꯎꯞꯇꯅꯒꯤ ꯊꯧꯕꯗꯨꯅ ꯅꯨꯡꯉꯥꯏ꯫ ꯅꯣꯏ ꯊꯧ, ꯅꯣꯏ ꯊꯧ꯫ ꯍꯥꯏꯔꯣ꯫ ꯍꯦꯜꯂꯣ꯫ ꯍꯦꯜꯂꯣꯒ ꯇꯧꯁꯤꯜꯂꯦ꯫ ꯃꯤꯡ ꯀꯩ ꯀꯧꯏ ꯍꯥꯏꯈ꯭ꯔꯣ ꯅꯪ? ꯑꯩ ꯃꯤꯡ ꯖꯦꯅꯤꯐꯔ ꯆꯅꯨꯅꯤ꯫ ꯖꯦꯅꯤꯐꯔ ꯆꯅꯨ꯫ ꯑꯠꯆꯥ, ꯅꯪ ꯍꯧꯖꯤꯛ ꯁꯥꯏꯀꯜ ꯊꯧꯔꯤꯔꯥ? ꯅꯪꯒꯤ ꯐ꯭ꯔꯦꯟ ꯃꯌꯥꯝꯒ? ꯊꯧ, ꯊꯧ, ꯊꯧ꯫ ꯑꯗꯨꯗꯤ ꯅꯪ ꯊꯧꯔ ꯈꯔ ꯎꯠꯂꯣ ꯃꯌꯥꯝꯗꯁꯨ꯫ ꯑꯩꯈꯣꯏꯒꯤ ꯂꯩꯀꯥꯏꯒꯤ ꯑꯉꯥꯡꯁꯤꯡꯅꯤ ꯍꯥꯏꯕ ꯇꯥꯔꯦ꯫ ꯁꯣꯝꯗ ꯍꯤꯟꯗꯤ ꯕꯥꯁꯤ ꯂꯩꯔꯦ꯫ ꯃꯄꯥꯟꯗ ꯊꯣꯛꯂꯛꯑꯗꯤ ꯃꯣꯏ ꯃꯌꯥꯝ ꯈꯛꯇꯅꯦ ꯑꯩꯅ ꯁꯥꯟꯅꯩꯁꯦ꯫ ꯃꯣꯏ ꯃꯌꯥꯝ ꯈꯛꯇꯅꯤ ꯌꯦꯡꯉꯤꯁꯦ꯫ ꯅꯨꯡꯉꯥꯏꯕꯅꯦ, ꯃꯩꯇꯩ ꯃꯆꯥ ꯉꯥꯛꯇꯅꯤ ꯃꯌꯥꯝ꯫ ꯖꯥꯟꯕꯤ, ꯊꯧ, ꯊꯧ, ꯊꯧ꯫ ꯕꯥꯁꯤ ꯆꯪꯈ꯭ꯔꯕꯅꯦ꯫ ꯅꯣꯏ ꯂꯣꯏꯅ ꯆꯪꯗꯣꯏꯅꯤ, ꯅꯣꯏ ꯂꯣꯏꯅ ꯆꯪꯗꯣꯏꯅꯤ꯫ ꯑꯗꯨ ꯀꯩꯅꯣꯁꯨ ꯆꯪꯗꯣꯏꯅꯤ꯫ ꯅꯪꯁꯨ ꯃꯤꯡ ꯍꯥꯏꯌꯨ ꯂꯥꯎꯅ, ꯅꯪꯒꯤ ꯚꯤꯗꯤꯑꯣꯗ ꯊꯣꯛꯂꯛꯀꯅꯣ꯫ ꯁꯦ, ꯁꯦ, ꯅꯪ ꯃꯤꯡ ꯍꯥꯏꯌꯨ꯫ ꯑꯩꯒꯤ ꯃꯤꯡ ꯗꯤꯕ꯭ꯌꯥꯅꯤ ꯀꯧꯏ꯫ ꯗꯤꯕ꯭ꯌꯥꯅꯤ ꯀꯧꯕ꯭ꯔꯥ? ꯅꯪ ꯌꯨꯇ꯭ꯌꯨꯕ ꯆꯦꯅꯦꯜ ꯂꯩ ꯈꯪꯕ꯭ꯔꯥ? ꯈꯪꯉꯤ꯫ ꯃꯃꯤꯡ ꯀꯩ ꯀꯧꯏ? ꯑꯦꯟ ꯄꯨꯇꯤꯅꯥꯎ꯫ ꯑꯁ, ꯈꯪꯉꯦ꯫ ꯊꯧꯔꯣ, ꯁꯥꯏꯀꯜ ꯊꯧꯔꯣ꯫ ꯁꯤ ꯑꯩꯈꯣꯏ ꯈꯨꯜꯂꯛꯅꯤ ꯃꯌꯥꯝ, ꯑꯗꯨꯒ ꯁꯤꯅ ꯑꯩꯈꯣꯏ ꯌꯨꯝꯅꯤ꯫ ꯁꯣꯝ ꯁꯥꯏꯠꯇꯅ, ꯁꯣꯝꯗꯒꯤ ꯑꯀꯣꯏꯕꯁꯦ ꯃꯩꯇꯩ ꯉꯥꯛꯇꯅꯤ ꯍꯥꯏꯕ ꯇꯥꯔꯦ꯫ ꯃꯃꯥꯡꯒꯤꯁꯦ ꯑꯁꯤ ꯄꯨꯈ꯭ꯔꯤ, ꯑꯆꯧꯕ ꯄꯨꯈ꯭ꯔꯤꯅꯤ, ꯐꯨꯝꯅ ꯂꯣꯏ ꯊꯨꯝꯈꯔꯦ ꯍꯥꯏꯕ ꯇꯥꯔꯦ꯫ ꯑꯗꯣ ꯁꯤꯅꯤ, ꯑꯗꯨꯒ ꯁꯤꯁꯤꯅ ꯑꯩꯈꯣꯏ ꯌꯣꯡꯆꯥꯛ ꯄꯥꯝꯕꯤ ꯉꯥꯛꯇꯅꯤ ꯃꯌꯥꯝ, ꯌꯣꯡꯆꯥꯛ ꯉꯥꯛꯇꯅꯤ꯫ ꯑꯗꯣ ꯑꯩ ꯈꯔ ꯂꯥꯞꯅ ꯆꯠꯂꯨ ꯎꯠꯆꯔꯛꯀꯦꯀꯣ꯫ थोड़ा दूर तक जाके दिखाता हूँ। ꯁꯅꯥ, ꯑꯉꯥꯡ ꯀꯣꯏꯍꯜꯂꯤꯔꯥ? ꯌꯥꯝ ꯆꯠꯊꯣꯛꯇꯦ, ꯑꯗꯨꯒ ꯌꯨꯝ ꯃꯅꯥꯛꯇ ꯁꯨꯃꯥꯡꯗ ꯊꯣꯛꯄꯗꯁꯨ ꯑꯩ ꯈꯣꯡ ꯌꯥꯝ ꯎꯞꯇꯦ꯫ ꯑꯗꯨꯃꯥꯏꯅ ꯁꯨꯝ ꯊꯣꯛꯂꯛꯑꯒ ꯈꯣꯡ ꯅꯥꯝꯃ ꯌꯥꯎꯗ꯭ꯔꯁꯨ ꯑꯗꯨꯝ ꯃꯄꯥꯟꯗ ꯆꯧꯀꯤ ꯑꯃ ꯊꯥꯕ꯭ꯔꯥ, ꯑꯉꯥꯡꯁꯤꯡꯒ ꯑꯗꯨꯝ ꯐꯝꯃ ꯁꯥꯟꯅꯩ, ꯅꯨꯡꯉꯥꯏ, ꯋꯥꯈꯜ ꯅꯨꯡꯉꯥꯏ ꯍꯥꯏꯇꯥꯔꯦ꯫ ꯌꯥꯝ ꯂꯥꯞ ꯐꯥꯎꯗꯤ ꯑꯩ ꯆꯠꯁꯨ ꯆꯠꯇꯦ꯫ ꯁꯨꯟ ꯁꯨꯟ꯫ ꯑꯥꯗꯣ ꯁꯨꯟ ꯁꯨꯟ, ꯑꯥꯗꯣ ꯚꯤꯗꯤꯑꯣ ꯀꯦꯃꯦꯔꯥ ꯅꯝꯃꯤꯗꯣ꯫ ꯑꯉꯥꯡꯁꯤꯡꯒ ꯑꯗꯨꯝ ꯁꯥꯟꯅꯩ ꯍꯥꯏꯕ ꯇꯥꯔꯦ꯫ ꯑꯗꯨꯒ ꯑꯩꯗꯤ ꯈꯣꯡꯁꯦ ꯁꯨꯡ ꯎꯞꯇꯦ ꯍꯥꯏꯇꯥꯔꯦ꯫ मैं ज़्यादा से ज़्यादातर पैर पहनता नहीं हूँ कुछ, देख ले, क्योंकि इतना कंफर्ट नहीं मिलता है मुझे, इसलिए जब भी बाहर में निकलता हूँ मैं बिना पैर के ही निकलता हूँ और एक टेबल रख के वहाँ पे बैठ के फिर बच्चे लोग के साथ थोड़ा चिल आउट करता हूँ। और बस शाम के टाइम यहाँ पे थोड़ा बैठ के। आज पैर किस लिए लगाया, मतलब आपको भी बताया था कि सब्सक्राइबर सब कुछ लोग देखना चाहते हैं पैर लगा के मैं किस तरह से रहता हूँ। कुछ लोगों को पता नहीं है कि प्रोस्थेटिक लेग मैंने लिया हुआ है, क्योंकि ज़्यादा से ज़्यादातर मैं पैर लगा के नहीं रहता हूँ। ꯃꯤ ꯑꯅꯝꯕꯅ ꯍꯥꯏꯕꯗꯤ ꯈꯣꯡꯁꯦ ꯎꯞꯇꯤꯕ꯭ꯔꯥ ꯍꯥꯏꯅ ꯈꯜꯂꯦꯕ꯫ ꯀꯔꯤꯒꯤꯅꯣ ꯍꯥꯏꯕꯗꯤ ꯌꯥꯝ ꯎꯞꯀꯟꯗꯕꯅꯤꯅ ꯑꯩꯅ꯫ ꯑꯗꯨꯅ ꯈꯣꯡꯁꯦ ꯍꯥꯏꯗꯤ ꯌꯨꯝꯗ ꯂꯩꯕ ꯀꯥꯟꯗ ꯎꯞꯀꯟꯗꯦ, ꯑꯗꯨꯅ ꯈꯣꯡ ꯌꯣꯠꯀꯤ ꯂꯧꯗ꯭ꯔꯤꯕ꯭ꯔꯥ ꯍꯥꯏꯅ ꯈꯜꯂꯦ꯫ ꯑꯗꯨ ꯂꯧꯋꯦ, ꯑꯗꯨ ꯌꯥꯝ ꯎꯞꯀꯟꯗꯕꯩ ꯋꯥꯅꯤ꯫ ꯑꯗꯨꯅ ꯃꯌꯥꯝꯗ ꯑꯩꯅꯁꯨ ꯁꯤꯌꯥꯔ ꯇꯧꯕꯗ ꯅꯨꯡꯉꯥꯏꯖꯩ ꯍꯥꯏꯕꯗꯤ ꯃꯌꯥꯝꯅ ꯁꯨꯃꯥꯏꯅ ꯌꯦꯡꯕꯤꯒꯦ ꯍꯥꯏꯔꯒ, ꯏꯆꯦ ꯏꯆꯟ ꯏꯃꯥ ꯏꯕꯦꯟꯁꯤꯡꯅ ꯌꯥꯝꯄꯨꯇꯤ ꯅꯥꯎꯅ ꯈꯣꯡ ꯀꯃꯥꯏꯅ ꯎꯞꯄꯒ ꯊꯣꯛꯂꯛꯏ, ꯆꯠꯄ ꯉꯝꯃꯤ ꯈꯣꯠꯂꯤ ꯍꯥꯏꯕꯗꯣ ꯑꯗꯨꯒꯤ ꯃꯇꯥꯡꯗꯅꯤ꯫ ꯑꯗꯨꯒ ꯑꯩꯅ ꯈ꯭ꯋꯥꯏ ꯍꯥꯏꯖꯅꯤꯡꯕꯗꯤ ꯈꯣꯡ ꯈꯨꯠ ꯁꯣꯛꯈ꯭ꯔꯦ ꯍꯥꯏꯅ ꯋꯥꯈꯜ ꯁꯣꯟꯊꯕꯤꯗꯕ꯫ ꯑꯗꯨꯒ ꯑꯩ ꯃꯤꯡꯁꯦ ꯌꯥꯝꯄꯨꯇꯤ ꯅꯥꯎ ꯊꯝꯃꯤꯁꯦ, ꯌꯥꯝꯄꯨꯇꯤ ꯅꯥꯎ ꯊꯝꯃꯤꯁꯦ ꯃꯌꯥꯝꯅ ꯈꯪꯗꯦꯕꯀꯣ꯫ ꯑꯦꯝꯄꯨꯇꯤ ꯍꯥꯏꯕꯗꯤ ꯑꯩꯈꯣꯏ ꯈꯣꯡ ꯈꯨꯠ ꯇꯠꯈꯤꯕ ꯃꯤꯁꯦ ꯑꯦꯝꯄꯨꯇꯤ ꯀꯧꯋꯦꯕꯀꯣ꯫ ꯑꯗꯨꯅ ꯑꯩꯅ ꯌꯨꯝꯗ ꯅꯅꯥꯎ ꯀꯧꯕꯗꯩ ꯅꯅꯥꯎ ꯂꯧꯊꯣꯛꯑꯒ ꯑꯩꯅ ꯑꯦꯝꯄꯨꯇꯤ ꯅꯥꯎ ꯍꯥꯏꯅ ꯊꯝꯈꯤꯕꯅꯦ꯫ ꯑꯗꯣ ꯑꯉꯥꯡꯁꯤꯡ ꯐꯥꯎꯗꯤ ꯑꯦꯝꯄꯨꯇꯤ ꯅꯥꯎ ꯍꯥꯏꯅ ꯀꯧꯔꯦ꯫ ꯑꯗꯣ ꯑꯦꯝꯄꯨꯇꯤꯒꯤ ꯃꯤꯅꯤꯡꯁꯦ ꯈꯪꯗꯕꯒꯤꯀꯣ ꯑꯗꯨ ꯍꯥꯏꯕꯅꯦ꯫ ꯑꯗꯣ ꯒꯦꯠꯇ ꯁꯨꯃꯥꯏꯅ ꯆꯪꯕ ꯀꯥꯟꯗ ꯁꯨꯃꯥꯏꯅ ꯆꯪꯉꯤ ꯃꯌꯥꯝ꯫ ꯁꯤꯅꯤ, ꯁꯤꯅꯤ꯫ ꯍꯥꯟꯅꯗꯤ ꯌꯥꯝ ꯀꯥꯕ, ꯁ꯭ꯂꯣꯄꯤꯡꯁꯦ ꯌꯥꯝ ꯀꯤꯔꯝꯃꯦ꯫ ꯑꯗꯨꯒ ꯍꯧꯖꯤꯛꯇꯤ ꯌꯥꯝ ꯀꯤꯗ꯭ꯔꯦ꯫ ꯑꯗꯨꯒ ꯌꯥꯝ ꯅꯨꯡꯉꯥꯏ ꯍꯥꯏꯕ ꯇꯥꯔꯦ꯫ ꯍꯥꯟꯅꯗꯤ ꯆꯩꯁꯨ ꯄꯥꯏꯔ ꯐꯥꯎꯗ ꯁꯤ ꯀꯥꯕꯗ, ꯑꯩꯅ ꯌꯨꯝꯗ ꯑꯍꯥꯟꯕ ꯂꯥꯛꯄ ꯅꯨꯃꯤꯠꯇꯨꯁꯨ ꯆꯩꯁꯨ ꯄꯥꯏꯔꯒ ꯑꯩꯅ ꯁꯤꯗꯒꯤ ꯆꯪꯉꯛꯄꯗ ꯐꯥꯎꯗ ꯑꯩ ꯉꯝꯈꯤꯗꯦ꯫ ꯏꯃꯥꯟꯅꯕ ꯑꯅꯤꯈꯛꯅ ꯄꯥꯏꯔꯒ, ꯃꯌꯥꯝ ꯑꯩ ꯃꯃꯥꯡꯒꯤ ꯚꯤꯗꯤꯑꯣꯗ ꯎꯔꯝꯒꯅꯤ, ꯁꯤꯗꯩ ꯆꯪꯉꯤꯅꯤ꯫ जब मैं फर्स्ट टाइम घर में मतलब आया था एम्पुटी के बाद, एम्पुटेशन होने के बाद, तो यहाँ पे इससे चलने पे भी मुझे मतलब हैंड स्टिक की ज़रूरत थी और उसके बावजूद भी मैं मतलब यहाँ तक चल नहीं पाता था। मेरा दो दोस्त पकड़ के मैं यहाँ से यहाँ तक आता था। और आज तो देखिए, बिना हैंड स्टिक के भी मैं स्लोपिंग से इस तरह से उतरता हूँ, बिना हैंड स्टिक के को। ꯈꯨꯠꯇ ꯆꯩꯁꯨ ꯄꯥꯏꯗꯅ ꯑꯩꯅ ꯀꯨꯝꯃꯤꯁꯦ꯫ और बहुत आसानी से इस तरह से पॉकेट में हाथ डाल के भी, ꯐꯤꯈꯥꯎꯗ ꯈꯨꯠ ꯍꯥꯞꯄ ꯐꯥꯎꯗ ꯑꯩ ꯁꯨꯃꯥꯏꯅ ꯀꯨꯝꯊꯣꯛ ꯀꯨꯝꯁꯤꯟ ꯇꯧꯕ ꯉꯝꯃꯦ ꯍꯥꯏꯕ ꯇꯥꯔꯦꯀꯣ ꯃꯌꯥꯝ꯫ ꯁꯤꯅꯤ ꯃꯌꯥꯝ, ꯁꯤ ꯑꯩꯅ ꯍꯣꯠꯅꯔꯨꯕꯒꯤ, ꯑꯩꯅ ꯉꯝꯗꯕ ꯌꯥꯗꯦ, ꯆꯠꯇꯕ ꯌꯥꯗꯦꯅ ꯈꯜꯂꯨꯕꯒꯤꯅꯤ꯫ ꯑꯁꯨꯃꯥꯏꯅ ꯁꯨꯝ ꯑꯇꯣꯞꯄꯁꯨ ꯉꯝꯒꯅꯤ꯫ ꯈꯣꯡ ꯈꯨꯠ ꯇꯠꯈ꯭ꯔꯦꯅ, ꯁꯣꯛꯈ꯭ꯔꯦꯅ ꯈꯟꯕꯤꯗꯕꯀꯣ꯫ ꯑꯩ ꯈꯣꯡꯎꯞꯀꯤ ꯂꯦꯁ ꯅꯝꯗꯦ꯫ ꯐꯔꯦ, ꯀꯣꯟꯅ ꯄꯨꯜꯂꯁꯤ꯫ ꯁꯤꯅꯤ ꯃꯌꯥꯝ, ꯃꯌꯥꯝꯗ ꯑꯩ ꯚꯤꯗꯤꯑꯣꯁꯦ, ꯑꯩꯒꯤ ꯁꯕꯁꯀ꯭ꯔꯥꯏꯕꯔ ꯈꯔ, ꯐꯣꯂꯣꯋꯔ ꯈꯔꯅ ꯈꯣꯡ ꯎꯞꯄ ꯑꯃꯨꯛꯐꯥꯎ ꯎꯗ꯭ꯔꯤ ꯍꯥꯏꯕꯗꯣ ꯍꯥꯞꯆꯕꯅꯤ꯫ ꯃꯊꯪ ꯚꯤꯗꯤꯑꯣꯗ ꯑꯃꯨꯛ ꯊꯦꯡꯅꯔꯁꯦ ꯑꯗꯨꯗꯤ ꯃꯌꯥꯝ꯫ तो फिर नेक्स्ट वीडियो में फिर से मिलेंगे। और जो लोग सोचते थे कि मेरे पास प्रोस्थेटिक लेग नहीं है और प्रोस्थेटिक लेग अगर है तो लगाने के बाद किस तरह से लगता है, उसी को मैंने शेयर किया। तो नेक्स्ट वीडियो में फिर से मिलेंगे। ꯃꯊꯪ ꯚꯤꯗꯤꯑꯣꯗ ꯑꯃꯨꯛ ꯊꯦꯡꯅꯔꯁꯤ ꯃꯌꯥꯝ꯫ ꯑꯗꯨꯗꯤ ꯉꯁꯤꯒꯤꯗꯤ ꯂꯣꯏꯁꯤꯟꯖꯔꯒꯦ꯫ ꯕꯥꯏ ꯕꯥꯏ꯫